ꯅꯦꯁꯅꯦꯜ ꯇꯦꯁꯇꯤꯡ ꯑꯦꯖꯦꯟꯁꯤꯅ ꯊꯥ ꯑꯁꯤꯒꯤ 3ꯗ ꯄꯥꯡꯊꯣꯛꯈꯤꯕ ꯅꯤꯠ UG 2026ꯀꯤ ꯑꯦꯛꯖꯥꯃꯤꯅꯦꯁꯟ ꯑꯗꯨ ꯀꯦꯟꯁꯦꯜ ꯇꯧꯔꯒ ꯅꯧꯅ ꯑꯃꯨꯛ ꯍꯟꯅ ꯑꯦꯛꯖꯥꯃꯤꯅꯦꯁꯟ ꯄꯥꯡꯊꯣꯛꯂꯒꯅꯤ ꯍꯥꯏꯅ ꯅꯦꯁꯅꯦꯜ ꯇꯦꯁꯇꯤꯡ ꯑꯦꯖꯦꯟꯁꯤꯒꯤ ꯗꯤꯔꯦꯛꯇꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯍꯥꯏ, ꯂꯣ ꯑꯦꯟꯐꯣꯔꯁꯃꯦꯟꯠ ꯑꯦꯖꯦꯟꯁꯤꯅ ꯆꯠꯊꯈꯤꯕ ꯏꯟꯚꯦꯁꯇꯤꯒꯦꯁꯟꯒꯤ ꯐꯥꯏꯟꯗꯤꯡꯁꯤꯡ ꯑꯗꯨ ꯌꯦꯡꯂꯒ ꯁꯦꯟꯇ꯭ꯔꯦꯜ ꯑꯦꯖꯦꯟꯁꯤꯁꯤꯡꯒꯤ ꯃꯇꯦꯡꯒ ꯂꯣꯏꯅꯅ ꯅꯤꯠ UG examination ꯑꯃꯨꯛ ꯍꯟꯅ ꯄꯥꯡꯊꯣꯛꯅꯕꯒꯤ ꯋꯥꯔꯦꯞ ꯑꯁꯤ ꯒꯚꯔꯟꯃꯦꯟꯠ ꯑꯣꯐ ꯏꯟꯗꯤꯌꯥꯒꯤ ꯑꯦꯄ꯭ꯔꯨꯚꯦꯜꯒ ꯂꯣꯏꯅꯅ ꯂꯧꯈꯤꯕꯅꯤ꯫ ꯅꯧꯅ ꯄꯥꯡꯊꯣꯛꯀꯗꯧꯔꯤꯕ ꯑꯦꯛꯖꯥꯃꯤꯅꯦꯁꯟ ꯑꯁꯤ ꯄꯥꯡꯊꯣꯛꯀꯗꯕ ꯃꯇꯝ ꯑꯃꯗꯤ ꯑꯦꯗꯃꯤꯠ ꯀꯥꯔꯗꯁꯤꯡ ꯅꯧꯅ ꯏꯁꯨ ꯇꯧꯕꯒꯤ ꯃꯇꯝꯁꯤꯡ ꯑꯦꯖꯦꯟꯁꯤ ꯑꯁꯤꯒꯤ ꯑꯣꯐꯤꯁꯤꯌꯦꯜ ꯆꯦꯅꯦꯜꯁꯤꯡꯗ ꯈꯪꯍꯜꯂꯛꯀꯅꯤ꯫ ꯅꯤꯠ UG 2026ꯀꯤ ꯋꯥꯊꯣꯛ ꯑꯁꯤꯒꯤ ꯃꯇꯥꯡꯗ ꯒꯚꯔꯟꯃꯦꯟꯠ ꯑꯣꯐ ꯏꯟꯗꯤꯌꯥꯅ CBIꯗ ꯁꯤꯟꯅꯗꯨꯅ ꯃꯈꯥ ꯇꯥꯅ ꯊꯤꯖꯤꯟꯍꯟꯅꯕ ꯋꯥꯔꯦꯞ ꯂꯧꯈ꯭ꯔꯦ꯫ ꯃꯁꯤꯗ NTAꯅꯁꯨ ꯄꯥꯡꯕ ꯌꯥꯕ ꯃꯇꯦꯡ ꯈꯨꯗꯤꯡꯃꯛ ꯄꯥꯡꯒꯅꯤ꯫ ꯑꯦꯛꯖꯥꯃꯤꯅꯦꯁꯟ ꯅꯧꯅ ꯄꯥꯡꯊꯣꯛꯅꯕꯒꯤ ꯋꯥꯔꯦꯞꯁꯤꯡ ꯃꯍꯩꯔꯣꯏꯁꯤꯡꯒꯤ ꯏꯟꯇꯔꯦꯁꯇ ꯑꯃꯗꯤ ꯃꯤꯌꯥꯝꯅ ꯑꯦꯛꯖꯥꯃꯤꯅꯦꯁꯟ ꯁꯤꯁꯇꯦꯝ ꯑꯁꯤꯗ ꯊꯝꯂꯤꯕ ꯊꯥꯖꯕ ꯑꯗꯨꯒꯤ ꯌꯦꯡꯂꯒ ꯂꯧꯈꯤꯕꯅꯤ꯫ ꯃꯁꯤꯅ ꯀꯦꯟꯗꯤꯗꯦꯠ ꯑꯃꯁꯨꯡ ꯏꯃꯨꯡ ꯃꯅꯨꯡꯁꯤꯡꯗ ꯈꯨꯗꯣꯡꯆꯥꯗꯕ ꯀꯌꯥ ꯑꯃ ꯃꯥꯌꯣꯛꯅꯍꯜꯂꯒꯅꯤ꯫ ꯃꯁꯤ ꯑꯦꯖꯦꯟꯁꯤ ꯑꯁꯤꯅꯁꯨ ꯇꯔꯥꯏꯅ ꯂꯧꯗꯦ꯫ ꯃꯃꯥꯡꯗ ꯀꯦꯟꯗꯤꯗꯦꯠꯁꯤꯡꯅ ꯄꯤꯈꯠꯂꯛꯈꯤꯕ ꯔꯦꯖꯤꯁꯇ꯭ꯔꯦꯁꯟ ꯗꯇꯥ, ꯀꯦꯟꯗꯤꯗꯦꯆꯔ ꯑꯃꯗꯤ ꯑꯦꯛꯖꯥꯃꯤꯅꯦꯁꯟ ꯁꯦꯟꯇꯔꯁꯤꯡꯗ ꯅꯧꯅ ꯄꯥꯡꯊꯣꯛꯀꯗꯧꯔꯤꯕ ꯑꯦꯛꯖꯥꯃꯤꯅꯦꯁꯟ ꯑꯁꯤꯗ ꯑꯍꯣꯡꯕ ꯂꯩꯔꯣꯏ꯫ ꯀꯦꯟꯗꯤꯗꯦꯠꯁꯤꯡꯅ ꯅꯧꯅ ꯑꯃꯨꯛ ꯔꯦꯖꯤꯁꯇ꯭ꯔꯦꯁꯟ ꯇꯧꯕ ꯅꯠꯇ꯭ꯔꯒ ꯑꯍꯦꯟꯕ ꯑꯦꯛꯖꯥꯃꯤꯅꯦꯁꯟ ꯐꯤ ꯊꯤꯕꯒꯤ ꯃꯊꯧ ꯇꯥꯔꯣꯏ꯫ ꯍꯥꯟꯅ ꯐꯤ ꯊꯤꯈ꯭ꯔꯕꯁꯤꯡ ꯑꯗꯨ ꯃꯍꯩꯔꯣꯏꯁꯤꯡꯗ ꯑꯃꯨꯛ ꯍꯟꯅ ꯔꯤꯐꯟ ꯇꯧꯗꯨꯅ ꯑꯦꯛꯖꯥꯃꯤꯅꯦꯁꯟ ꯑꯁꯤ NTAꯒꯤ ꯏꯟꯇꯔꯅꯦꯜ ꯔꯤꯁꯣꯔꯁ ꯁꯤꯖꯤꯟꯅꯗꯨꯅ ꯄꯥꯡꯊꯣꯛꯀꯅꯤ꯫ ꯀꯦꯟꯗꯤꯗꯦꯠ ꯑꯃꯁꯨꯡ ꯃꯃꯥ ꯃꯄꯥꯁꯤꯡꯅ ꯑꯦꯖꯦꯟꯁꯤꯒꯤ ꯑꯣꯐꯤꯁꯤꯌꯦꯜ ꯆꯦꯅꯦꯜꯁꯤꯡꯗ ꯏꯁꯨ ꯇꯧꯔꯛꯄ ꯅꯣꯇꯤꯁ ꯈꯛꯇꯃꯛ ꯂꯧꯕꯤꯌꯨ ꯑꯃꯗꯤ ꯁꯣꯁꯤꯌꯦꯜ ꯃꯦꯗꯤꯌꯥꯗ ꯁꯟꯗꯣꯔꯛꯄ ꯚꯦꯔꯤꯐꯥꯏ ꯇꯧꯗ꯭ꯔꯤꯕ ꯄꯣꯁꯠꯁꯤꯡꯗ ꯃꯤꯌꯥꯝꯅ ꯊꯥꯖꯕꯤꯒꯅꯨ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫